ꯃꯌꯥꯝ ꯄꯨꯝꯅꯃꯛꯄꯨ ꯉꯥꯟꯕ ꯈꯨꯃꯟꯅ ꯑꯩꯈꯣꯏꯒꯤ ꯃꯥꯂꯦꯝ ꯑꯁꯤꯗ ꯉꯁꯤ ꯐꯥꯎꯕꯗ ꯁꯣꯜꯕ ꯇꯧꯕ ꯉꯝꯗ꯭ꯔꯤꯕ ꯃꯤꯁꯇ꯭ꯔꯤꯒꯤ ꯑꯅꯤꯁꯨꯕ ꯚꯣꯂꯨꯝ ꯑꯁꯤꯗ ꯇꯔꯥꯝꯅ ꯑꯣꯛꯆꯔꯤ꯫ ꯏꯍꯥꯟ ꯍꯥꯟꯕꯗ ꯑꯩꯈꯣꯏꯒꯤ 1920ꯗ ꯗꯤꯁꯀꯣꯚꯔ ꯇꯧꯈꯤꯕ ꯏꯟꯗꯁ ꯚꯦꯂꯤ ꯁꯤꯚꯤꯂꯥꯏꯖꯦꯁꯟꯒꯤ ꯍꯔꯞꯄꯥ ꯑꯃꯁꯨꯡ ꯃꯣꯍꯟꯖꯣꯗꯥꯔꯣ ꯍꯥꯏꯔꯤꯕ ꯃꯐꯝ ꯑꯅꯤ ꯑꯁꯤꯅꯤ꯫ ꯃꯈꯣꯏ ꯑꯁꯤ ꯆꯍꯤ 2000ꯃꯨꯛꯀꯤ ꯃꯃꯥꯡꯗ ꯁꯥꯔꯝꯕꯅꯤ ꯍꯥꯏꯕꯗꯤ ꯑꯩꯈꯣꯏꯅ ꯈꯪꯕ ꯉꯝꯂꯦ꯫ ꯃꯈꯣꯏꯅ ꯂꯩꯔꯝꯂꯤꯕ ꯌꯨꯝꯂꯩ ꯀꯩꯔꯩ, ꯗ꯭ꯔꯦꯅꯦꯖ ꯁꯤꯁꯇꯦꯝ ꯑꯃꯁꯨꯡ ꯁꯤꯖꯤꯟꯅꯔꯝꯂꯤꯕ ꯈꯨꯠꯁꯨ ꯈꯨꯠꯂꯥꯏ ꯑꯁꯤ ꯌꯦꯡꯕ ꯃꯇꯝꯗ ꯃꯈꯣꯏ ꯑꯁꯤ ꯃꯇꯝ ꯑꯗꯨꯗ ꯑꯗꯨꯛꯀꯤ ꯃꯇꯤꯛ ꯆꯥꯎꯈꯠꯂꯝꯕ ꯁꯤꯚꯤꯂꯥꯏꯖꯦꯁꯟ ꯑꯃꯅꯤ꯫ ꯑꯗꯨꯕꯨ ꯑꯁꯨꯛꯀꯤ ꯃꯇꯤꯛ ꯆꯥꯎꯈꯠꯂꯝꯂꯕ ꯁꯤꯚꯤꯂꯥꯏꯖꯦꯁꯟ ꯑꯁꯤ ꯃꯇꯧ ꯀꯔꯝ ꯇꯧꯗꯨꯅ ꯄꯨꯂꯞ ꯃꯨꯠꯈ꯭ꯔꯤꯕꯅꯣ ꯍꯥꯏꯕꯁꯤ ꯆꯍꯤ 100 ꯍꯦꯟꯅ ꯊꯤꯖꯤꯜꯂꯕ ꯐꯥꯎꯕꯗ ꯉꯁꯤ ꯐꯥꯎꯕ ꯑꯩꯈꯣꯏꯅ ꯈꯪꯕ ꯉꯝꯗ꯭ꯔꯤ꯫ ꯑꯅꯤꯁꯨꯕ ꯑꯁꯤꯅ 1888ꯗ ꯂꯟꯗꯟꯒꯤ ꯋꯥꯏꯠ ꯆꯦꯄꯜ ꯍꯥꯏꯔꯤꯕ ꯃꯐꯝ ꯑꯁꯤꯗ ꯑꯥꯒꯁꯇꯒꯤꯅ ꯁꯦꯞꯇꯦꯝꯕꯔ ꯃꯁꯤꯒꯤ ꯃꯇꯝ ꯑꯁꯤꯗ ꯅꯨꯄꯤ 5 ꯊꯪꯅ ꯆꯞ ꯃꯥꯟꯅꯕ ꯃꯤꯌꯥꯠ ꯑꯃꯗ ꯌꯥꯝꯅ ꯇꯝꯊꯤꯅ ꯍꯥꯠꯂꯝꯃꯤ꯫ ꯄꯨꯂꯤꯁꯁꯤꯡꯅ ꯍꯥꯏꯔꯤꯕ ꯀꯦꯁ ꯑꯁꯤꯗ ꯑꯗꯨꯛꯀꯤ ꯃꯇꯤꯛ ꯀꯨꯞꯊꯅ ꯌꯥꯝꯅ ꯀꯟꯅ ꯊꯤꯖꯤꯟꯈꯤ, ꯑꯗꯨꯕꯨ ꯃꯥꯏ ꯄꯥꯛꯄ ꯉꯝꯂꯝꯗꯦ꯫ ꯃꯇꯝ ꯈꯔ ꯂꯩꯔꯕ ꯃꯇꯨꯡꯗ ꯏꯈꯪ ꯈꯪꯍꯧꯗꯅ ꯃꯄꯨ ꯈꯪꯗꯕ ꯆꯤꯊꯤ ꯑꯃ ꯊꯣꯔꯛꯈꯤ꯫ ꯆꯤꯊꯤ ꯑꯗꯨꯗ ꯃꯤꯍꯥꯠꯄ ꯑꯗꯨ ꯃꯍꯥꯛꯅꯤ, ꯑꯗꯨꯒ ꯃꯍꯥꯛꯀꯤ ꯃꯃꯤꯡ ꯑꯁꯤꯅ ꯖꯦꯛ ꯗ ꯔꯤꯞꯄꯔ ꯍꯥꯏꯅ ꯀꯧꯏ ꯍꯥꯏꯅ ꯏꯔꯝꯃꯤ꯫ ꯄꯨꯂꯤꯁꯁꯤꯡꯅ ꯌꯥꯝꯅ ꯀꯨꯞꯊꯅ ꯅꯩꯅꯔꯕ ꯃꯇꯨꯡꯗ ꯆꯤꯊꯤ ꯑꯗꯨ ꯑꯔꯥꯟꯕ ꯑꯃ ꯑꯣꯏꯔꯝꯈꯤ꯫ ꯑꯗꯨꯕꯨ ꯑꯆꯨꯝꯕ ꯑꯁꯤ ꯈꯪꯗ꯭ꯔꯤꯉꯩꯒꯤ ꯃꯥꯡꯑꯣꯏꯅꯅ ꯖꯦꯛ ꯗ ꯔꯤꯞꯄꯔ ꯍꯥꯏꯔꯤꯕ ꯃꯤꯡ ꯑꯁꯤ ꯃꯐꯝ ꯈꯨꯗꯤꯡꯃꯛꯇ ꯁꯟꯗꯣꯛꯈꯤꯔꯝꯃꯤ꯫ ꯉꯁꯤ ꯐꯥꯎꯕꯗ ꯋꯥꯔꯤ ꯑꯁꯤꯕꯨ ꯌꯥꯝꯅ ꯄꯥꯝꯖꯕ ꯃꯤꯑꯣꯏ ꯀꯌꯥ ꯑꯃꯁꯨ ꯂꯩꯔꯤꯕꯅꯤ꯫ ꯃꯊꯪ ꯑꯁꯤꯅ ꯑꯩꯈꯣꯏꯒꯤ ꯏꯪꯂꯦꯟꯗ ꯂꯩꯕ ꯁꯦꯄꯔꯗꯁ ꯃꯣꯅꯨꯃꯦꯟ ꯑꯁꯤꯅꯤ꯫ ꯍꯥꯏꯔꯤꯕ ꯃꯣꯅꯨꯃꯦꯟ ꯑꯁꯤ 1763ꯒꯤ ꯃꯇꯝꯗ ꯁꯥꯔꯝꯕꯅꯤ ꯍꯥꯏꯅ ꯐꯣꯡꯗꯣꯛꯂꯤ, ꯑꯗꯨꯒ ꯃꯁꯤꯗ ꯅꯤꯀꯣꯂꯥꯁ ꯄꯣꯁꯟꯒꯤ ꯄꯦꯟꯇꯤꯡ ꯗ ꯑꯥꯔꯀꯦꯗꯤꯌꯟ ꯁꯦꯐꯔꯗ ꯍꯥꯏꯔꯤꯕꯁꯤ ꯌꯥꯎꯔꯤ꯫ ꯃꯁꯤꯒꯤ ꯍꯦꯛ ꯃꯈꯥꯗꯅ ꯃꯌꯦꯛ ꯇꯔꯥꯒꯤ ꯑꯣꯏꯕ ꯀꯣꯠ ꯑꯃꯁꯨ ꯍꯛꯇꯨꯅ ꯂꯩ꯫ ꯍꯥꯏꯔꯤꯕ ꯀꯣꯠ ꯑꯁꯤ ꯆꯍꯤ 2000ꯒꯤ ꯃꯃꯥꯡꯗꯒꯤ ꯉꯁꯤ ꯐꯥꯎꯕꯗ ꯑꯩꯈꯣꯏꯅ ꯗꯤꯀꯣꯗ ꯇꯧꯕ ꯉꯝꯗꯅ ꯑꯗꯨꯃꯛ ꯂꯩꯔꯤ꯫ ꯆꯥꯔꯜꯁ ꯗꯥꯔꯋꯤꯟꯅ ꯐꯥꯎꯕ ꯍꯥꯏꯔꯤꯕ ꯀꯣꯠ ꯑꯁꯤ ꯗꯤꯀꯣꯗ ꯇꯧꯅꯕꯒꯤꯗꯃꯛꯇ ꯍꯣꯠꯅꯔꯝꯃꯤ ꯍꯥꯏꯅꯁꯨ ꯐꯣꯡꯗꯣꯛꯅꯔꯤꯕꯅꯤ꯫ ꯃꯊꯪ ꯑꯁꯤꯅ ꯏꯇꯂꯤꯒꯤ ꯇ꯭ꯌꯨꯔꯤꯟ ꯍꯥꯏꯔꯤꯕ ꯃꯐꯝ ꯑꯁꯤꯗ ꯂꯩꯔꯤꯕ ꯁ꯭ꯔꯥꯎꯗ ꯑꯣꯐ ꯇ꯭ꯌꯨꯔꯤꯟ ꯍꯥꯏꯔꯤꯕ ꯐꯤ ꯑꯁꯤꯕꯨꯅꯤ꯫ ꯐꯤ ꯑꯁꯤꯗ ꯌꯥꯎꯔꯤꯕ ꯁꯛꯇꯝ ꯑꯁꯤ ꯉꯁꯤ ꯐꯥꯎꯕꯗ ꯀꯅꯥꯅꯣ ꯍꯥꯏꯕꯗꯨ ꯆꯞ ꯆꯥꯕ ꯄ꯭ꯔꯃꯥꯟꯒ ꯂꯣꯏꯅꯅ ꯄ꯭ꯔꯨꯞ ꯇꯧꯕ ꯉꯝꯗꯅ ꯃꯤꯁꯇ꯭ꯔꯤ ꯑꯃ ꯑꯣꯏꯗꯨꯅ ꯑꯗꯨꯃꯛ ꯂꯩꯔꯤ꯫